ꯑꯜꯍꯝꯗꯨꯂꯤꯜꯂꯥ꯫ ꯑꯁꯤ ꯑꯩꯈꯣꯏꯒꯤ ꯇꯨꯂꯦꯡꯍꯨꯟꯒꯤ ꯅꯍꯥꯔꯣꯟꯁꯤꯡꯅ ꯑꯁꯤꯒ ꯂꯝꯕꯤꯗ ꯂꯥꯛꯄ ꯑꯦꯅꯤ ꯒꯥꯔꯤ ꯈꯪꯗꯦ, ꯈꯣꯡ ꯈꯪꯗꯦ, ꯂꯥꯛꯄ ꯃꯤ ꯈꯨꯗꯤꯡꯃꯛ ꯏꯁꯤꯡ ꯄꯤꯕꯅꯤ꯫ ꯑꯁꯤꯒ ꯏꯁꯤꯡ ꯆꯦꯜꯂꯤ꯫ ꯃꯌꯥꯝꯁꯤꯒ ꯑꯩ ꯀꯩꯒꯨꯝꯕ ꯈꯔꯇꯪ ꯍꯪꯖꯒꯦ꯫ ꯏꯆꯤꯟ ꯏꯅꯥꯎ ꯃꯌꯥꯝ, ꯑꯁꯤꯁꯦ ꯉꯁꯥꯏꯗꯒꯤꯅ ꯍꯧꯖꯤꯛ ꯐꯥꯎꯕ ꯃꯤ ꯀꯌꯥꯃꯨꯛꯀ ꯁꯨꯔꯦ ꯆꯦꯜꯂꯤꯁꯦ? ꯃꯤ 200ꯃꯨꯛ ꯐꯥꯔꯅꯤ꯫ ꯃꯤ 200ꯃꯨꯛ ꯐꯥꯗ꯭ꯔꯥ? ꯑꯆꯥ, ꯒꯥꯔꯤꯁꯦ ꯑꯂꯥꯛꯄ ꯈꯨꯗꯤꯡꯃꯛ ꯂꯣꯏꯅ ꯆꯦꯜꯂꯤꯃꯦꯕ ꯅꯠꯇ꯭ꯔꯥ? ꯒꯥꯔꯤ ꯑꯂꯥꯛꯄ ꯈꯨꯗꯤꯡꯃꯛ꯫ ꯑꯆꯥ, ꯑꯗꯨꯗꯒꯤꯁꯦ ꯄꯨꯡ ꯀꯌꯥꯗꯒꯤ ꯍꯧꯔꯛꯄꯅꯣ? 9ꯗꯒꯤ꯫ ꯄꯨꯡ 9ꯗꯒꯤ ꯍꯧꯔꯛꯄꯅꯦꯕ? ꯄꯨꯡ 9ꯗꯒꯤ ꯍꯧꯔꯛꯄꯅꯦꯕꯀꯣ? ꯑꯆꯥ, ꯑꯗꯨꯝ ꯂꯣꯏꯗ꯭ꯔꯤ ꯐꯥꯎꯕ ꯆꯦꯟꯗꯣꯏꯔꯥ ꯅꯠꯇ꯭ꯔꯒꯅ ꯁꯟꯗꯥ ꯐꯥꯎꯕ ꯆꯦꯟꯗꯣꯏꯔꯥ? ꯁꯟꯗꯥ ꯐꯥꯎꯕ꯫ ꯁꯟꯗꯥ ꯐꯥꯎꯕꯀꯣ? ꯑꯣꯀꯦ, ꯑꯣꯀꯦ, ꯌꯥꯝ ꯊꯥꯒꯠꯆꯔꯤ꯫ ꯑꯗꯣ ꯁꯤꯒꯤ ꯃꯃꯤꯡꯅ ꯀꯔꯤ ꯀꯧꯕ? ꯄꯤꯊꯛꯏꯁꯤꯅ ꯔꯨ ꯑꯞꯖꯥ, ꯑꯥꯏꯁ ꯀ꯭ꯌꯨꯕ꯫ ꯀꯔꯤ, ꯑꯗꯤꯔ, ꯀꯔꯤ? ꯔꯨ ꯑꯞꯖꯥꯒ ꯑꯥꯏꯁ ꯀ꯭ꯌꯨꯕꯀ ꯍꯥꯞꯆꯔꯒ ꯁꯨꯝ ꯃꯌꯥꯝ ꯈꯔ ꯀꯟꯇ꯭ꯔꯤꯕ꯭ꯌꯨꯠ ꯇꯧꯖꯔꯒ ꯇꯧꯖꯕꯅꯦ꯫ Okay, okay, thank you, thank you. ꯃꯌꯥꯝꯗ ꯑꯁꯤ ꯀꯠꯄ ꯉꯝꯕ ꯍꯥꯏꯕꯁꯤ ꯈ꯭ꯋꯥꯏꯗꯒꯤ ꯑꯐꯕ ꯀꯩꯅꯣ ꯑꯃꯅꯤ꯫ ꯊꯥꯒꯠꯆꯔꯤ ꯃꯌꯥꯝꯕꯨ꯫ ꯑꯏꯪꯕ ꯑꯃꯃꯝ ꯄꯥꯏꯀꯣ꯫ ꯑꯁꯤ ꯑꯩꯈꯣꯏꯒꯤ ꯇꯣꯂꯦꯡꯍꯨꯟꯒꯤ ꯅꯍꯥꯔꯣꯟꯁꯤꯡꯅ, ꯇꯣꯂꯦꯡꯍꯨꯟꯒꯤ ꯅꯍꯥꯁꯤꯡꯅ ꯏꯗ ꯃꯨꯕꯥꯔꯛ ꯍꯥꯏꯕꯤꯔꯝꯃꯣ꯫ ꯏꯗ ꯃꯨꯕꯥꯔꯛ꯫ ꯑꯁꯤ ꯇꯣꯂꯦꯡꯍꯨꯟꯒꯤ ꯅꯍꯥꯔꯣꯟꯁꯤꯡꯅ ꯁꯤꯟꯕꯅꯤ꯫ ꯃꯌꯥꯝꯁꯤꯕꯨ ꯊꯥꯒꯠꯆꯔꯤ꯫